야 톡레 마티 톡레 그거야 앵한 하가짜리니네 뭐이 이루 로이라가 굿다 바켓 합전 그러면 좀 털어감들 털었더래 싹 걸로 시위디 하나 브레스 마차도 디샤 ꯀꯦꯛ ꯋꯥꯟ ꯊꯛꯈ꯭ꯔꯦ ꯏꯪꯉꯤꯁꯦ ꯑꯩꯅ ꯏꯁꯤꯡ ꯑꯏꯪꯕ ꯇꯧꯕ 마디 밥은 말해 ꯑꯩ 이거 난 바켓ꯇꯩ ꯆꯣꯡꯈꯠꯂꯛ ꯉꯝꯗ꯭ꯔꯕꯅꯤꯅ ꯇꯨꯃꯤꯟꯅ ꯌꯥꯝ ꯂꯦꯝꯈ꯭ꯔꯦ ꯈ꯭ꯋꯥꯏꯗꯩ ꯀꯗꯔ ꯀꯟꯕ ꯍꯨꯏꯅꯤ ꯑꯗꯨꯕꯨ ꯍꯨꯏꯗꯤ ꯂꯦꯝꯕꯗ ꯂꯣꯏꯔꯦ ꯆꯠꯈꯤꯅꯨꯀꯣ ꯂꯥꯛꯑ ꯃꯔꯤ ꯃꯔꯤ ꯇꯧꯗꯣꯔꯤꯕꯅꯤ ꯂꯥꯛꯑ ꯅꯥꯀꯟꯗ ꯇꯨꯝꯃꯔꯤꯁꯤꯗꯤ ꯃꯥ ꯅꯦꯛꯁꯅꯦ ꯈꯪꯖꯔꯕꯗꯨꯅꯤ ꯈꯣꯡꯁꯦ ꯌꯦꯡꯉꯣ ꯄꯤꯠꯀꯤꯌꯣ ꯁꯤ ꯆꯥꯝꯊꯣꯛꯑꯒꯦ ꯏꯃꯥ ꯅꯪꯗꯣ ꯑꯝꯇ ꯇꯩꯕꯤꯈ꯭ꯔꯣ ꯃꯃꯥꯗꯤ ꯇꯥꯕꯤꯗꯦ ꯌꯥꯝ ꯒ꯭ꯌꯥꯟ ꯇꯥꯅ ꯈꯪꯕ꯭ꯔꯥ ꯀꯩꯅꯣ 이루저러지 시 කුඹ지 라 시다 짱 ꯒ꯭ꯌꯥꯟ ꯇꯥꯕ꯭ꯔ ꯌꯦꯡꯒꯦ ꯑꯁ ꯄꯨꯔꯥ ꯑꯩꯒꯤ ꯏꯔꯥꯏꯕꯛꯁꯦ ꯁꯤꯅꯦꯅ ꯑꯦꯛꯁꯦꯞ ꯇꯧꯖꯔꯤꯅꯦ ꯌꯦꯡꯕꯤꯌꯨ ꯃꯌꯥꯝ ꯖꯥꯡ ꯑꯗꯨꯏꯕ ꯑꯥꯗ ꯃꯍꯤꯛ ꯄꯥꯎꯗꯔ ꯍꯥꯞꯈꯤꯕꯗꯣ ꯃꯍꯤꯛꯅ ꯇꯣꯔꯆꯔ ꯇꯧꯔꯛꯑ ꯃꯥꯜꯂꯦ ꯋꯥꯡ ꯍꯥꯏꯔꯦ ꯃꯥ ꯇꯧꯔꯤꯁꯦ ꯑꯦꯛꯁꯦꯞ ꯇꯧꯖꯔꯤꯅꯦ ꯀꯩꯝ ꯅꯠꯇꯦ ꯃꯥꯅ ꯇꯧꯔꯤꯁꯦ ꯑꯩꯁꯦ ꯑꯣ ꯁꯨꯃꯥꯏꯅ ꯇꯧꯋꯦ ꯆꯦꯆꯦ ꯅꯪꯅ ꯕ꯭ꯔꯁ ꯑꯝꯇ ꯖꯨꯞให้ขาจิดิขายดัก따오리죠? 신야래 이마도 지제다 powder 하피로 아이 노래 아마 이거 네 딸래요 봐 이러도 이거가 난디니 뭐인다 우리 지지야 난기 누나 시나 똥 희나 아이기 powder 띠 baggy turn 이 자키누